ꯑꯥꯀꯥꯁꯕꯥꯅꯤ ꯏꯝꯐꯥꯜ, ꯂꯥꯟꯊꯣꯛꯆꯔꯤ ꯄꯥꯎꯒꯤ ꯁꯛꯇꯝ꯫ ꯁꯛꯇꯝ ꯑꯁꯤꯗ ꯉꯥꯛꯁꯦꯜ ꯃꯟꯇ꯭ꯔꯤ ꯔꯥꯖꯅꯥꯊ ꯁꯤꯡꯅ ꯏꯝꯐꯥꯜꯗ ꯗꯨꯔꯥꯟ ꯀꯞ 2022 ꯍꯧꯗꯣꯛꯈꯤꯕ, ꯃꯅꯤꯄꯨꯔꯤ ꯂꯦꯡꯒ꯭ꯋꯦꯖ ꯗꯦ ꯄꯥꯡꯊꯣꯛꯈꯤꯕ, ꯆꯨꯔꯥꯆꯥꯟꯄꯨꯔ ꯖꯤꯂꯥꯒꯤ ꯃꯅꯨꯡ ꯆꯟꯅ ꯂꯩꯕ ꯕꯨꯡꯂꯣꯟ ꯚꯤꯂꯦꯖꯇ ꯔꯥꯖ꯭ꯌ ꯊꯥꯛꯀꯤ ꯀꯤꯍꯣꯝ ꯃꯦꯂꯥ ꯑꯃꯁꯨꯡ ꯔꯥꯖ꯭ꯌ ꯑꯁꯤꯗ ꯁꯗꯚꯥꯕꯅꯥ ꯗꯤꯕꯁ ꯄꯥꯡꯊꯣꯛꯈꯤꯕ꯫ ꯑꯦꯁꯤꯌꯥ ꯂꯝꯗꯝꯗ ꯈ꯭ꯋꯥꯏꯗꯒꯤ ꯂꯤꯔꯕ ꯐꯨꯠꯕꯣꯜ ꯇꯣꯔꯅꯥꯃꯦꯟ ꯑꯃ ꯑꯣꯏꯔꯤꯕ ꯗꯨꯔꯥꯟ ꯀꯞ 2022 ꯁꯒꯣꯜꯁꯦꯟ ꯅꯨꯃꯤꯠꯇ ꯉꯥꯛꯁꯦꯜ ꯃꯟꯇ꯭ꯔꯤ ꯔꯥꯖꯅꯥꯊ ꯁꯤꯡꯅ ꯏꯝꯐꯥꯜꯒꯤ ꯈꯨꯃꯟ ꯂꯝꯄꯥꯛ ꯁ꯭ꯄꯣꯔꯠꯁ ꯀꯝꯄ꯭ꯂꯦꯛꯁꯇ ꯍꯧꯗꯣꯛꯈ꯭ꯔꯦ꯫ ꯀꯞ ꯑꯁꯤꯒꯤ 131ꯁꯨꯕ ꯑꯦꯗꯤꯁꯟ ꯑꯗꯨ ꯍꯧꯗꯣꯛꯄꯒꯤ ꯊꯧꯔꯝꯗ ꯃꯨꯈ꯭ꯌ ꯃꯟꯇ꯭ꯔꯤ ꯅꯣꯡꯊꯣꯝꯕꯝ ꯕꯤꯔꯦꯟꯁꯨ ꯁꯔꯨꯛ ꯌꯥꯈꯤ꯫ ꯗꯨꯔꯥꯟ ꯀꯞ 2022 ꯑꯁꯤ ꯀꯣꯜꯀꯇꯥ, ꯒꯨꯋꯥꯍꯥꯇꯤ ꯑꯃꯁꯨꯡ ꯏꯝꯐꯥꯜꯗ ꯄꯥꯡꯊꯣꯛꯂꯤ꯫ ꯚꯥꯔꯠ ꯂꯥꯟꯃꯤ ꯑꯃꯁꯨꯡ ꯔꯥꯖ꯭ꯌ ꯁꯔꯀꯥꯔꯅ ꯄꯨꯟꯅ ꯁꯤꯟꯕ ꯇꯣꯔꯅꯥꯃꯦꯟ ꯑꯁꯤ ꯃꯅꯤꯄꯨꯔꯗ ꯄꯥꯡꯊꯣꯛꯄꯅꯤ꯫ ꯀꯞ ꯑꯁꯤ ꯍꯧꯗꯣꯛꯅꯕ ꯉꯥꯛꯁꯦꯜ ꯃꯟꯇ꯭ꯔꯤ ꯔꯥꯖꯅꯥꯊ ꯁꯤꯡ ꯁꯒꯣꯜꯁꯦꯟ ꯅꯨꯃꯤꯠꯇ chief of army general Manoj ꯄꯥꯟꯗꯦꯒ ꯂꯣꯏꯅꯅ ꯏꯝꯐꯥꯜꯗ ꯊꯨꯡꯂꯈꯤ꯫ ꯏꯝꯐꯥꯜꯒꯤ ꯈꯨꯃꯟ ꯂꯝꯄꯥꯛ ꯁ꯭ꯄꯣꯔꯠꯁ ꯀꯝꯄ꯭ꯂꯦꯛꯁꯇ ꯂꯩꯕ ꯃꯦꯟ ꯁ꯭ꯇꯦꯗꯤꯌꯝꯗ ꯍꯧꯗꯣꯛꯄꯒꯤ ꯊꯧꯔꯝ ꯑꯗꯨꯗ ꯖꯒꯣꯏ, ꯏꯁꯩ ꯅꯣꯡꯃꯥꯏꯅꯆꯤꯡꯕ ꯀꯌꯥꯁꯨ ꯎꯠꯈꯤ꯫ ꯇꯨꯡꯗ ꯁ꯭ꯔꯤ ꯔꯥꯖꯅꯥꯊ ꯁꯤꯡꯅ ꯊꯧꯔꯝꯒꯤ ꯋꯥꯔꯣꯜꯒ ꯂꯣꯏꯅꯅ ꯗꯨꯔꯥꯟ ꯀꯞ 2022 ꯍꯧꯗꯣꯛꯂꯦ ꯍꯥꯏꯅ ꯂꯥꯎꯊꯣꯛꯈꯤ꯫ I hereby declare the Imphal chapter of Durand Cup tournament open. ꯔꯥꯖ꯭ꯌꯒꯤ ꯃꯨꯈ꯭ꯌ ꯃꯟꯇ꯭ꯔꯤ ꯅꯣꯡꯊꯣꯝꯕꯝ ꯕꯤꯔꯦꯟꯅ ꯊꯧꯔꯝ ꯑꯗꯨꯗ ꯋꯥ ꯉꯥꯡꯕꯗ, ꯃꯅꯤꯄꯨꯔꯅ ꯑꯩꯇꯤꯍꯥꯁꯤꯛ ꯑꯣꯏꯔꯕ ꯀꯞ ꯑꯁꯤ ꯁꯤꯟꯕ ꯉꯝꯕꯗ ꯃꯇꯦꯡ ꯄꯤꯕꯤꯔꯤꯕ ꯃꯔꯨꯑꯣꯏꯅ ꯏꯟꯗꯤꯌꯟ ꯑꯥꯔꯝ ꯐꯣꯔꯁꯦꯁꯄꯨ ꯊꯥꯒꯠꯄ ꯐꯣꯡꯗꯣꯛꯈꯤ꯫ ꯄ꯭ꯔꯤꯊꯤꯕꯤꯒꯤ ꯑꯣꯏꯅ ꯈ꯭ꯋꯥꯏꯗꯒꯤ ꯑꯣꯜꯗꯦꯁ ꯑꯗꯨꯒ ꯈ꯭ꯋꯥꯏꯗꯒꯤ ꯃꯇꯝ ꯑꯃꯗ ꯌꯥꯝ ꯆꯥꯎꯅ ꯑꯣꯏꯔꯝꯕ ꯑꯗꯨꯒꯨꯝꯕ ꯗꯨꯔꯥꯟ ꯀꯞ ꯉꯁꯤꯗꯤ ꯃꯅꯤꯄꯨꯔꯒꯤ ꯏꯕꯨꯙꯧ ꯈꯨꯃꯟꯅ ꯀꯣꯟꯕ ꯈꯨꯃꯟ ꯂꯝꯄꯥꯛꯇ ꯄꯥꯡꯊꯣꯛꯄ ꯐꯪꯖꯔꯦ꯫ ꯃꯁꯤꯒꯤꯗꯃꯛꯇ ꯏꯟꯗꯤꯌꯟ ꯑꯥꯔꯃꯤꯒꯤ ꯇꯣꯔꯅꯥꯃꯦꯟ ꯁꯤꯒꯤ ꯁꯤꯟꯕꯤꯔꯤꯕ ꯑꯣꯊꯣꯔꯤꯇꯤ ꯄꯨꯝꯅꯃꯛꯄꯨ ꯑꯩ ꯊꯥꯒꯠꯆꯔꯤ꯫ ꯂꯣꯏꯅꯅ ꯉꯁꯤꯒꯤ ꯁꯤꯒꯨꯝꯕ ꯇꯣꯔꯅꯥꯃꯦꯟ ꯍꯧꯗꯣꯛꯄꯒꯤ ꯊꯧꯔꯝꯁꯤꯗ ꯑꯣꯅꯔꯦꯕꯜ ꯔꯛꯁꯥ ꯃꯟꯇ꯭ꯔꯤ ꯁ꯭ꯔꯤ ꯔꯥꯖꯅꯥꯊ ꯖꯤꯅ ꯏꯝꯐꯥꯜꯗ ꯂꯥꯛꯑꯒ ꯁꯤꯒꯨꯝꯕ ꯏꯅꯣꯒ꯭ꯔꯦꯜ ꯐꯪꯁꯟ ꯌꯥꯎꯕꯤꯔꯛꯄꯒꯤꯗꯃꯛꯇ हम मणिपुरी वासियों की तरफ से, अपनी तरफ से आपको स्वागत करता हूँ, आपको धन्यवाद करता हूँ, सर। ꯗꯨꯔꯥꯟ ꯀꯞ 2022 ꯍꯧꯗꯣꯛꯄ ꯅꯨꯃꯤꯠꯇ ꯁꯥꯟꯅꯈꯤꯕ ꯃꯦꯆꯇ ꯅꯦꯔꯣꯀꯥ FCꯅ ꯇ꯭ꯔꯥꯎ FCꯕꯨ ꯄꯥꯟꯖꯜ 3-1ꯗ ꯃꯥꯏꯊꯤꯕ ꯄꯤꯈꯤ꯫ ꯉꯥꯛꯁꯦꯜ ꯃꯟꯇ꯭ꯔꯤ ꯔꯥꯖꯅꯥꯊ ꯁꯤꯡꯅ ꯃꯍꯥꯛꯀꯤ ꯅꯨꯃꯤꯠ ꯅꯤꯅꯤꯒꯤ ꯏꯝꯐꯥꯜ ꯈꯣꯡꯆꯠ ꯃꯅꯨꯡꯗ ꯚꯥꯔꯠꯀꯤ ꯂꯥꯟꯃꯤꯁꯤꯡꯒꯁꯨ ꯎꯅꯗꯨꯅ ꯋꯥꯔꯤ ꯋꯥꯇꯥꯏ ꯁꯥꯟꯅꯈꯤ꯫ ꯏꯔꯥꯏ ꯅꯨꯃꯤꯠꯀꯤ ꯑꯌꯨꯛꯇ ꯁ꯭ꯔꯤ ꯔꯥꯖꯅꯥꯊ ꯁꯤꯡꯅ ꯃꯟꯇ꯭ꯔꯤ ꯄꯨꯈ꯭ꯔꯤꯗ ꯂꯩꯕ ꯍꯦꯗꯀ꯭ꯋꯥꯔꯇꯔ IGAR ꯁꯥꯎꯊꯀꯤ ꯀꯝꯄ꯭ꯂꯦꯛꯁꯇ ꯏꯟꯗꯤꯌꯟ ꯑꯥꯔꯃꯤ ꯑꯃꯁꯨꯡ ꯑꯁꯥꯝ ꯔꯥꯏꯐꯜꯁꯀꯤ ꯖꯋꯥꯟꯁꯤꯡꯒ ꯎꯅꯗꯨꯅ ꯁꯛꯈꯪ ꯃꯥꯏꯈꯪꯅꯈꯤ, ꯋꯥꯔꯤ ꯋꯥꯇꯥꯏ ꯁꯥꯟꯅꯈꯤ꯫ ꯊꯧꯔꯝ ꯑꯗꯨꯗ ꯋꯥ ꯉꯥꯡꯕꯗ ꯉꯥꯛꯁꯦꯜ ꯃꯟꯇ꯭ꯔꯤꯅ ꯍꯥꯏ꯫ वैसे तो सब सारे प्रोफेशन के जो लोग हैं, वह देश की सेवा किसी न किसी रूप में वह कर रहे हैं, इसमें कहीं दो मत नहीं है। परंतु आपकी जो सेवा होती है, उनसे कुछ भिन्न है। मैं आपके प्रोफेशन को मोर देन प्रोफेशन मानता हूँ, मोर देन सर्विस मानता हूँ। इसलिए मैं मानता हूँ कि जरूरत पड़ने पर अपना सब कुछ न्यौछावर कर देने की तड़पन और इच्छा यदि किसी के अंदर होती है, तो हमारे भारत के सेना के जवानों के अंदर होती है। इसलिए यह है राष्ट्रीय स्वाभिमान की बात। 31ꯁꯨꯕ ꯃꯅꯤꯄꯨꯔꯤ ꯂꯦꯡꯒ꯭ꯋꯦꯖ ꯗꯦꯒꯤ ꯊꯧꯔꯝ ꯊꯥꯡꯖ ꯅꯨꯃꯤꯠꯇ ꯏꯝꯐꯥꯜꯒꯤ ꯄꯦꯂꯦꯁ ꯀꯝꯄꯥꯎꯟꯗ ꯂꯩꯕ ꯆꯟꯗ꯭ꯔꯀꯤꯔꯇꯤ ꯑꯣꯗꯤꯇꯣꯔꯤꯌꯝꯗ ꯄꯥꯡꯊꯣꯛꯈ꯭ꯔꯦ꯫ ꯃꯅꯤꯄꯨꯔꯤ ꯂꯣꯜꯕꯨ ꯚꯥꯔꯠ ꯁꯪꯕꯤꯙꯥꯟꯒꯤ ꯅꯤꯄꯥꯟꯁꯨꯕ ꯁꯦꯗꯨꯜꯗ ꯆꯟꯅꯅꯕ ꯆꯪꯁꯤꯟꯈꯤꯕ ꯈꯣꯡꯖꯪꯗ ꯀꯠꯊꯣꯛꯄꯒ ꯂꯣꯏꯅꯅ ꯁꯔꯨꯛ ꯌꯥꯈꯤꯕ ꯄꯨꯝꯅꯃꯛꯇ ꯏꯀꯥꯏ ꯈꯨꯝꯅꯕ ꯎꯠꯇꯨꯅ ꯄꯥꯂꯟ ꯑꯁꯤ ꯆꯍꯤ ꯈꯨꯗꯤꯡꯒꯤ ꯑꯥꯒꯁ 20ꯗ ꯄꯥꯡꯊꯣꯛꯇꯨꯅ ꯂꯥꯛꯄꯅꯤ꯫ ꯍꯟꯗꯛ ꯆꯍꯤꯒꯤ ꯊꯧꯔꯝ ꯑꯗꯨꯗ ꯁꯔꯨꯛ ꯌꯥꯔꯗꯨꯅ ꯃꯨꯈ꯭ꯌ ꯃꯟꯇ꯭ꯔꯤ ꯅꯣꯡꯊꯣꯝꯕꯝ ꯕꯤꯔꯦꯟ ꯍꯥꯏ, ꯑꯩꯈꯣꯏꯒꯤ ꯂꯣꯜ ꯑꯁꯤ ꯃꯤꯌꯥꯝꯅ ꯍꯦꯟꯅ ꯄꯥꯝꯅꯅꯕ ꯍꯣꯠꯅꯕꯒꯤ ꯇꯉꯥꯏꯐꯗꯕ ꯂꯩꯔꯤ꯫ ꯃꯊꯣꯡ ꯃꯔꯝ ꯈꯪꯗꯅ ꯂꯥꯏꯔꯤꯛ ꯄꯪꯏꯗ ꯏꯕ ꯑꯃꯗꯤ ꯐꯣꯡꯕꯗꯒꯤ ꯃꯤꯇꯩꯒꯤ ꯑꯁꯦꯡꯕ ꯄꯨꯋꯥꯔꯤ ꯃꯊꯛ ꯃꯈꯥ ꯑꯣꯟꯊꯣꯛꯄ ꯂꯥꯏꯔꯤꯛ ꯀꯌꯥ ꯊꯦꯡꯅꯔꯦ꯫ ꯃꯔꯝ ꯑꯗꯨꯅ ꯑꯁꯤꯒꯨꯝꯕ ꯂꯥꯏꯔꯤꯛ ꯄꯪꯐꯣꯡꯗ ꯐꯣꯡꯕꯒꯤ ꯊꯧꯑꯣꯡ ꯌꯥꯔꯔꯣꯏ꯫ ꯑꯦꯗꯨꯀꯦꯁꯟ ꯗꯤꯄꯥꯔꯠꯃꯦꯟꯠꯀꯤ ꯃꯈꯥꯗ ꯀꯃꯤꯇꯤ ꯑꯃ ꯁꯦꯝꯗꯨꯅ ꯌꯦꯡꯁꯤꯜꯂꯒꯅꯤ꯫ ꯑꯩꯈꯣꯏꯒꯤ ꯂꯦꯟ ꯑꯥꯏꯗꯦꯟꯇꯤꯇꯤ, ꯃꯅꯤꯄꯨꯔꯤ ꯂꯣꯟ, ꯑꯩꯈꯣꯏ ꯃꯩꯇꯩ ꯃꯆꯥꯁꯤꯡꯁꯦ ꯇꯥꯡꯈꯨꯜ ꯂꯣꯟ ꯇꯝꯍꯟꯁꯦꯕ, ꯈꯣꯡꯖꯥꯏ ꯂꯣꯟ ꯇꯝꯍꯟꯁꯦꯕ, ꯑꯗꯒꯤ ꯊꯥꯗꯧ ꯂꯣꯟ ꯇꯝꯍꯟꯁꯦꯕ꯫ ꯊꯥꯗꯧ, ꯈꯣꯡꯁꯥꯏ, ꯇꯥꯡꯈꯨꯜ, ꯃꯥꯎ, ꯃꯔꯥꯝꯅ ꯃꯩꯇꯩꯂꯣꯟ ꯇꯝꯕ, ꯑꯩꯈꯣꯏꯅ ꯃꯈꯣꯏꯒꯤ ꯂꯣꯟ ꯇꯝꯕ꯫ ꯁꯤꯒꯤ ꯄꯣꯠ ꯃꯌꯥꯝꯁꯤꯁꯨ ꯑꯩꯈꯣꯏ ꯃꯊꯧ ꯇꯥꯏ꯫ ꯁꯤ ꯏꯃꯤꯗꯤꯌꯦꯠꯂꯤ ꯍꯧꯕꯤꯌꯣ꯫ ꯁ꯭ꯇꯥꯏꯄꯦꯟ ꯄꯤꯊꯣꯛꯑꯣ꯫ ꯁꯦꯟ ꯇꯥꯜꯂ ꯐꯪꯕꯅꯤ, ꯕꯠ ꯑꯩꯈꯣꯏꯒꯤ ꯐ꯭ꯌꯨꯆꯔ ꯑꯗꯨꯒ ꯑꯩꯈꯣꯏꯒꯤ ꯚꯦꯂꯨ ꯁꯤꯗꯤ ꯁꯦꯟꯅ ꯂꯩꯕ ꯐꯪꯉꯣꯏ꯫ ꯉꯁꯤ ꯍꯞꯇꯥꯃꯨꯛꯀꯤ ꯃꯇꯨꯡꯗꯒꯤ ꯊꯥ 3ꯒꯨꯝꯕꯒꯤ ꯀꯣꯔꯁ ꯑꯃ ꯇꯧꯊꯣꯛꯄꯤꯔꯣ꯫ ꯑꯗꯨꯒ ꯊꯥ ꯑꯃꯒꯤ ꯁ꯭ꯇꯥꯏꯄꯦꯟ ꯂꯨꯄꯥ 20,000, 20,000, 30,000, 30,000 ꯄꯤꯊꯣꯛꯑꯣ꯫ ꯐꯟ ꯂꯩ, ꯐꯟ ꯑꯩ ꯄꯤꯔꯛꯀꯦ꯫ ꯀꯨꯀꯤꯅꯦ, ꯃꯩꯇꯩꯅꯦ, ꯅꯥꯒꯥꯅꯦ, ꯃꯣꯏ ꯃꯁꯦꯟ ꯂꯣꯟ ꯐꯥꯎꯅꯔꯒ ꯏꯟꯇꯔꯦꯛ ꯇꯧꯅꯖꯁꯅꯨ꯫ ꯑꯗꯨꯒꯤ ꯑꯩꯈꯣꯏꯒꯤ ꯌꯨꯅꯤꯇꯤ, ꯋꯥꯟꯅꯦꯁꯇꯨ ꯑꯩꯈꯣꯏ ꯁꯥꯒꯠꯄꯗꯁꯨ ꯀꯣꯝꯃꯤ꯫ ꯔꯥꯖ꯭ꯌ ꯊꯥꯛꯀꯤ 15ꯁꯨꯕ ꯀꯤꯍꯣꯝ ꯃꯦꯂꯥ ꯑꯃꯁꯨꯡ ꯆꯍꯤ 75 ꯆꯨꯞꯅ ꯀꯤꯍꯣꯝ ꯊꯥꯔꯛꯄꯒꯤ ꯀꯨꯝꯑꯣꯟ ꯄꯥꯂꯟ ꯆꯨꯔꯥꯆꯥꯟꯗꯄꯨꯔ ꯖꯤꯂꯥꯒꯤ ꯕꯨꯡꯂꯣꯟ ꯍꯥꯏ ꯁ꯭ꯀꯨꯜ ꯀꯦꯝꯄꯁꯇ ꯂꯩꯕ ꯗꯥꯛꯇꯔ ꯀꯂꯥꯝ ꯒ꯭ꯔꯥꯎꯟꯗ ꯏꯔꯥꯏ ꯑꯃꯗꯤ ꯊꯥꯡꯖ ꯅꯨꯃꯤꯠꯇ ꯄꯥꯡꯊꯣꯛꯈ꯭ꯔꯦ꯫ ꯃꯦꯂꯥ ꯑꯁꯤ ꯍꯧꯗꯣꯛꯄꯒꯤ ꯅꯨꯃꯤꯠꯇ ꯅꯤꯡꯁꯤꯡ ꯌꯨꯝꯕꯤ ꯑꯃ ꯔꯥꯖ꯭ꯌꯒꯤ ꯃꯟꯇ꯭ꯔꯤꯁꯤꯡ ꯂꯦꯠꯄꯥꯎ ꯍꯥꯎꯀꯤꯞ, ꯗꯥꯛꯇꯔ ꯁꯥꯄꯝ ꯔꯟꯖꯟ, ꯍꯩꯈꯥꯝ ꯗꯤꯡꯒꯣ ꯑꯃꯗꯤ MLAꯁꯤꯡꯅ ꯍꯥꯡꯗꯣꯛꯈꯤ꯫ ꯃꯁꯤꯒ ꯂꯣꯏꯅꯅ ꯅꯥꯠꯀꯤ ꯑꯣꯏꯕ ꯖꯒꯣꯏ ꯏꯁꯩꯁꯨ ꯇꯣꯉꯥꯟ ꯇꯣꯉꯥꯟꯕ ꯀꯜꯆꯔꯦꯜ ꯀꯥꯡꯕꯨꯅ ꯎꯠꯈꯤ꯫ ꯊꯧꯔꯝ ꯑꯗꯨꯗ ꯋꯥ ꯉꯥꯡꯕꯗ ꯍꯣꯔꯇꯤꯀꯜꯆꯔ ꯑꯃꯁꯨꯡ ꯁꯣꯏꯜ ꯀꯟꯖꯔꯚꯦꯁꯟ ꯃꯟꯇ꯭ꯔꯤ ꯂꯦꯠꯄꯥꯎ ꯍꯥꯎꯀꯤꯞꯅ ꯈꯧꯁꯥꯕꯨꯡ ꯑꯦꯔꯤꯌꯥꯗ ꯃꯇꯝ ꯁꯥꯡꯅꯗꯒꯤ ꯃꯤꯌꯥꯝꯅ ꯀꯤꯍꯣꯝ ꯊꯥꯗꯨꯅ ꯄꯣꯠꯊꯣꯛ ꯃꯔꯥꯡ ꯀꯥꯏꯅ ꯄꯨꯊꯣꯛꯄ ꯉꯝꯕ ꯑꯁꯤꯒꯤꯗꯃꯛ ꯊꯥꯒꯠꯄ ꯐꯣꯡꯗꯣꯛꯈꯤ꯫ ꯁ꯭ꯔꯤ ꯂꯦꯠꯄꯥꯎ ꯍꯥꯎꯀꯤꯞꯅ ꯀꯤꯍꯣꯝ ꯊꯥꯔꯤꯕ ꯂꯧꯃꯤꯁꯤꯡꯗ ꯁꯔꯀꯥꯔꯒꯤ ꯃꯥꯏꯀꯩꯗꯒꯤ ꯄꯥꯡꯕ ꯌꯥꯕ ꯃꯇꯦꯡꯁꯤꯡ ꯄꯤꯒꯅꯤ ꯍꯥꯏꯕꯒꯤ ꯊꯥꯖꯕꯁꯨ ꯐꯣꯡꯗꯣꯛꯈꯤ꯫ ꯀꯤꯍꯣꯝ ꯀꯧꯕ ꯑꯩꯈꯣꯏ ꯀꯨꯀꯤꯒꯤ ꯐꯨꯔꯨꯞꯅ ꯂꯦꯡꯊꯩ ꯀꯧꯕ ꯁꯤꯒꯨꯝꯕ ꯃꯍꯩ ꯊꯥꯕꯒꯤ ꯍꯩꯅꯕꯤ ꯑꯃꯗꯤ ꯁꯦꯟꯊꯣꯛ ꯂꯝꯕꯤ ꯑꯣꯏꯅ ꯆꯠꯊꯔꯛꯄ ꯑꯗꯨꯝꯕ ꯄꯥꯏꯑꯣꯅꯤꯌꯔ ꯄꯨ ꯁꯣꯡꯄꯨ ꯒꯥꯡꯇꯦ ꯌꯥꯝꯅ ꯚꯤꯖꯅꯔꯤ ꯑꯣꯏꯕ ꯆꯥꯔꯣꯟ ꯁꯨꯔꯣꯟꯒꯤ ꯍꯥꯛꯇꯛ ꯍꯥꯛꯇꯛꯇ ꯃꯆꯥ ꯃꯅꯥꯎꯒꯤ ꯂꯥꯏꯔꯤꯛ ꯇꯝꯕꯗ ꯆꯥꯅꯕ ꯊꯛꯅꯕ ꯂꯩꯕꯗ ꯃꯇꯦꯡ ꯑꯣꯏꯍꯟꯕ ꯌꯥꯕ ꯑꯗꯨꯒꯨꯝꯂꯕ ꯄ꯭ꯔꯣꯐꯦꯁꯟ ꯑꯃꯁꯤ ꯈꯜꯂꯝꯗꯅ ꯇꯧꯕꯤꯔꯝꯕꯁꯦ ꯃꯣꯏ ꯊꯥꯒꯠꯇꯕ ꯉꯝꯃꯣꯏ꯫ ꯍꯧꯔꯤꯕ ꯄ꯭ꯂꯥꯟ ꯃꯌꯥꯝ ꯑꯁꯤꯒꯤ ꯅꯨꯡꯁꯤꯕ, ꯃꯁꯤꯗꯒꯤ ꯑꯩꯈꯣꯏꯒꯤ ꯀꯥꯟꯅꯕ, ꯑꯁꯤꯗꯒꯤ ꯑꯩꯈꯣꯏ ꯍꯤꯡꯕ ꯌꯥꯏ ꯍꯥꯏꯕꯒꯤ ꯋꯥꯈꯜꯂꯣꯟꯁꯤ ꯊꯝꯕꯤꯔꯀꯥꯟꯗ ꯃꯌꯥꯝꯅ ꯁꯤꯒꯤ ꯀꯣꯟꯁꯦꯞꯁꯤ ꯂꯧꯁꯤꯟꯕꯤꯌꯨ꯫ ꯑꯁꯨꯃꯥꯏꯅ ꯊꯋꯥꯏ ꯌꯥꯎꯅ ꯐꯖꯅ ꯊꯥꯕꯤꯔꯒꯗꯤ ꯒꯣꯔꯃꯦꯟꯅ ꯑꯋꯥꯠꯄ ꯂꯩꯇꯅ ꯃꯇꯦꯡ ꯑꯗꯨꯝ ꯇꯧꯔꯒ ꯂꯩꯒꯅꯤ ꯍꯥꯏꯕ ꯑꯦꯁꯨꯔꯦꯟꯁ ꯑꯃ ꯑꯩ ꯄꯤꯖꯒꯦ꯫ ꯅꯨꯃꯤꯠ ꯅꯤꯅꯤ ꯆꯟꯕ ꯃꯦꯂꯥ ꯂꯣꯏꯁꯤꯟꯕꯒꯤ ꯅꯨꯃꯤꯠꯇ ꯔꯥꯖ꯭ꯌꯒꯤ ꯍꯣꯔꯇꯤꯀꯜꯆꯔ ꯑꯦꯟ ꯁꯣꯏꯜ ꯀꯟꯖꯔꯚꯦꯁꯟ ꯗꯤꯄꯥꯔꯠꯃꯦꯟꯠꯅ ꯁꯤꯟꯗꯨꯅ ꯀꯤꯍꯣꯝ ꯊꯥꯕꯒꯤ ꯃꯇꯥꯡꯗ ꯁꯦꯃꯤꯅꯥꯔ ꯑꯃ ꯄꯥꯡꯊꯣꯛꯈꯤ꯫ ꯃꯁꯤꯒ ꯂꯣꯏꯅꯅ ꯐ꯭ꯔꯤ ꯍꯦꯜꯊ ꯆꯦꯛꯑꯞ ꯀꯦꯝꯞ ꯑꯃꯁꯨ ꯆꯠꯊꯈꯤ꯫ ꯃꯦꯂꯥ ꯑꯁꯤꯗ ꯇꯣꯉꯥꯟ ꯇꯣꯉꯥꯟꯕ ꯄꯣꯠꯂꯝꯁꯤꯡ ꯌꯣꯟꯕ ꯁ꯭ꯇꯣꯜꯁꯤꯡ ꯍꯥꯡꯈꯤ, ꯑꯗꯨꯒ ꯃꯅꯤꯄꯨꯔ ꯄꯥꯏꯅꯦꯄꯜ ꯀ꯭ꯋꯤꯟ ꯀꯟꯇꯦꯁꯠ 2022 ꯄꯥꯡꯊꯣꯛꯈꯤ꯫ Contest 2022 goes to contestant number 4, Sana. ꯃꯅꯤꯄꯨꯔꯗ ꯁꯒꯣꯜꯁꯦꯟ ꯅꯨꯃꯤꯠꯇ ꯁꯗꯚꯥꯕꯅꯥ ꯗꯤꯕꯁ ꯄꯥꯂꯟ ꯊꯧꯔꯝ ꯄꯥꯡꯊꯣꯛꯈ꯭ꯔꯦ꯫ ꯂꯩꯕꯥꯛ ꯑꯁꯤꯒꯤ ꯂꯩꯈꯤꯗ꯭ꯔꯕ ꯄ꯭ꯔꯙꯥꯟ ꯃꯟꯇ꯭ꯔꯤ ꯔꯥꯖꯤꯕ ꯒꯥꯟꯙꯤꯒꯤ ꯃꯄꯣꯛ ꯅꯨꯃꯤꯠ ꯑꯥꯒꯁ 20ꯗ ꯄꯥꯂꯟ ꯊꯧꯔꯝ ꯑꯁꯤ ꯄꯥꯡꯊꯣꯛꯄꯅꯤ꯫ ꯑꯗꯨꯕꯨ ꯔꯥꯖ꯭ꯌ ꯑꯁꯤꯗ ꯏꯔꯥꯏ ꯑꯃꯁꯨꯡ ꯊꯥꯡꯖ ꯅꯨꯃꯤꯠ ꯑꯅꯤ ꯑꯁꯤ ꯁꯨꯇꯤ ꯂꯩꯈꯤꯕꯅ ꯄꯥꯂꯟ ꯊꯧꯔꯝ ꯑꯁꯤ ꯁꯒꯣꯜꯁꯦꯟ ꯅꯨꯃꯤꯠꯇ ꯁꯔꯀꯥꯔꯒꯤ ꯑꯣꯐꯤꯁꯤꯌꯦꯜꯁꯤꯡ ꯌꯥꯎꯅ ꯔꯥꯖ꯭ꯌ ꯁꯔꯀꯥꯔꯅ ꯁꯤꯟꯗꯨꯅ ꯏꯝꯐꯥꯜꯒꯤ ꯑꯍꯥꯟꯕ ꯃꯅꯤꯄꯨꯔ ꯔꯥꯏꯐꯜꯁꯀꯤ ꯕꯦꯡꯀ꯭ꯋꯦꯠ ꯍꯣꯜꯗ ꯄꯥꯡꯊꯣꯛꯈꯤ꯫ ꯊꯧꯔꯝ ꯑꯗꯨꯗ ꯋꯥ ꯉꯥꯡꯕꯗ ꯃꯨꯈ꯭ꯌ ꯃꯟꯇ꯭ꯔꯤ ꯅꯣꯡꯊꯣꯝꯕꯝ ꯕꯤꯔꯦꯟꯅ ꯍꯥꯏ, ꯂꯩꯕꯥꯛ ꯑꯁꯤꯗ ꯑꯃꯗꯤ ꯔꯥꯖ꯭ꯌ ꯑꯁꯤꯗ ꯂꯩꯃꯤꯟꯅꯔꯤꯕ ꯑꯩꯈꯣꯏ ꯃꯁꯦꯜꯒꯤ ꯃꯔꯛꯇ ꯂꯩꯅꯔꯤꯕ ꯃꯔꯤ ꯍꯦꯟꯅ ꯆꯦꯠꯁꯤꯟꯍꯟꯅꯕ ꯄꯥꯟꯗꯝꯗ ꯊꯧꯔꯝ ꯑꯁꯤ ꯄꯥꯡꯊꯣꯛꯄꯅꯤ꯫ ꯇꯣꯉꯥꯟ ꯇꯣꯉꯥꯟꯕ ꯀꯥꯡꯂꯨꯞ ꯐꯨꯔꯨꯞ ꯂꯩꯕ, ꯇꯣꯉꯥꯟ ꯇꯣꯉꯥꯟꯕ ꯙꯔꯃ ꯆꯠꯄ ꯑꯃꯗꯤ ꯀꯥꯡꯂꯨꯞ ꯀꯌꯥꯅ ꯈꯨꯟꯗꯥꯕ ꯂꯝꯗꯝ ꯑꯁꯤꯗ ꯑꯁꯤꯒꯨꯝꯕ ꯄꯥꯂꯟ ꯊꯧꯔꯝ ꯑꯁꯤ ꯄꯥꯡꯊꯣꯛꯄ ꯑꯁꯤ ꯌꯥꯝꯅ ꯑꯔꯊ ꯂꯩ꯫ ꯃꯅꯤꯄꯨꯔꯗ ꯍꯧꯈꯤꯕ ꯆꯍꯤ ꯈꯔ ꯑꯁꯤꯗ ꯔꯥꯖ꯭ꯌ ꯁꯔꯀꯥꯔ ꯑꯁꯤꯅ ꯀꯟꯅ ꯍꯣꯠꯅꯕꯗꯒꯤ ꯆꯥꯎꯈꯠ ꯂꯝꯖꯦꯜꯗ ꯆꯪꯁꯤꯜꯂꯛꯄ ꯉꯝꯂꯤꯕ ꯑꯁꯤ ꯑꯩꯈꯣꯏ ꯃꯁꯦꯜꯒꯤ ꯃꯔꯛꯇ ꯊꯥꯖꯕ ꯑꯃꯗꯤ ꯅꯨꯡꯁꯤ ꯆꯥꯟꯅꯕ ꯍꯦꯟꯒꯠꯂꯛꯄꯗꯒꯤꯅꯤ ꯍꯥꯏꯔꯗꯨꯅ ꯃꯨꯈ꯭ꯌ ꯃꯟꯇ꯭ꯔꯤꯅ ꯍꯥꯏ꯫ ꯚꯥꯕꯅꯥ ꯗꯤꯕꯁ ꯄꯥꯂꯟ ꯑꯁꯤ ꯄꯥꯡꯊꯣꯛꯄꯒꯤ ꯃꯔꯨꯑꯣꯏꯕ ꯋꯥꯈꯜꯂꯣꯟ ꯅꯦꯁꯅꯦꯜ ꯏꯟꯇꯤꯒ꯭ꯔꯦꯁꯟ ꯑꯗꯨꯒ ꯀꯝꯃꯨꯅꯦꯜ ꯍꯥꯔꯃꯣꯅꯤ ꯍꯦꯟꯅ ꯃꯔꯥ ꯆꯦꯠꯁꯤꯟꯍꯟꯅꯕꯒꯤ ꯄꯥꯟꯗꯝꯗꯨꯅꯤ꯫ ꯊꯧꯔꯝꯁꯤꯅ ꯑꯩꯈꯣꯏ ꯚꯥꯔꯠꯀꯨꯝꯕ ꯈꯦꯠꯅꯕ ꯖꯥꯇꯤ ꯀꯌꯥ, ꯈꯦꯠꯅꯕ ꯙꯔꯃ ꯀꯌꯥꯅ ꯄꯨꯜꯂꯒ ꯁꯦꯝꯕꯁꯤꯗꯗꯤ ꯁꯤꯒꯨꯝꯕ ꯄꯥꯂꯟꯁꯤ ꯌꯥꯝꯅ ꯃꯔꯨ ꯑꯣꯏꯅ ꯂꯧꯅꯩ꯫ ꯕ꯭ꯔꯤꯇꯤꯁꯀꯤ ꯁꯤꯐꯥꯏ ꯒ꯭ꯔꯤꯝꯋꯨꯗ ꯌꯥꯎꯅ ꯇꯥꯅ ꯊꯤꯜꯂꯒ ꯃꯉꯛ ꯀꯛꯑꯒ ꯕꯤꯍꯦꯗꯦꯗ ꯇꯧꯈꯤꯕ ꯃꯣꯏ ꯃꯉꯥꯗꯨ ꯍꯥꯠꯈꯤꯕ ꯀꯥꯡꯕꯨꯗꯨ ꯅꯤꯡꯁꯤꯡꯉꯛꯏꯁꯤ ꯀꯔꯤꯒꯤꯅꯣ ꯍꯥꯏꯕꯗ, ꯑꯆꯧꯕ ꯐꯣꯔꯁꯇꯨꯒꯤ ꯃꯥꯌꯣꯛꯇ ꯉꯝꯃꯔꯣꯏ ꯈꯪꯉꯒꯁꯨ, "ꯑꯦ, ꯑꯩꯈꯣꯏꯗꯤ ꯅꯣꯏ ꯃꯈꯥ ꯂꯩꯗꯣꯏ ꯁꯔꯨꯛ ꯑꯉꯝꯕ ꯈꯔ ꯍꯥꯠꯂꯝꯃ ꯁꯤꯅꯤꯒ" ꯍꯥꯏꯕꯒꯤ ꯁ꯭ꯄꯤꯔꯤꯠ, ꯑꯗꯨꯒꯨꯝꯕ ꯃꯌꯥꯝꯗꯣ ꯉꯁꯤꯒꯤ ꯃꯤꯔꯣꯟꯗ ꯑꯃꯗꯤ ꯂꯥꯛꯀꯗꯕ ꯃꯤꯔꯣꯟꯗ ꯔꯤꯃꯥꯏꯟ ꯇꯧꯅꯕ꯫ ꯃꯇꯥꯡ ꯑꯁꯤꯗ ꯑꯥꯀꯥꯁꯕꯥꯅꯤ ꯏꯝꯐꯥꯜꯒꯤ ꯏ-ꯄꯥꯎ ꯀꯥꯡꯕꯨꯅ ꯄꯨꯊꯣꯛꯄ ꯄꯥꯎꯒꯤ ꯁꯛꯇꯝ ꯂꯣꯏꯖꯔꯦ꯫ ꯑꯏꯕ ꯊꯣꯛꯆꯣꯝ ꯖꯣꯒꯦꯟꯗ꯭ꯔꯖꯤꯠ, ꯄꯨꯊꯣꯛꯄ ꯒꯤꯟ ꯒꯥꯡꯇꯦ, ꯇꯦꯡꯕꯥꯡꯕ ꯖꯤꯕꯟꯂꯇꯥ ꯁꯔꯥꯡꯊꯦꯝ, ꯂꯤꯖꯈꯤꯕ ꯋꯥꯍꯦꯡꯕꯝ ꯔꯥꯖꯦꯁ꯫